ꯆꯅꯨ꯫ ꯑꯍꯥꯟꯕ ꯂꯨꯍꯣꯡꯂꯛꯄ ꯀꯨꯏꯗ꯭ꯔꯤꯕ ꯑꯅꯤꯒꯤ ꯑꯍꯤꯡ ꯂꯦꯟꯃꯤꯟꯅꯈꯤꯕ ꯑꯍꯤꯡ ꯑꯣꯏꯍꯟꯈꯤ꯫ ꯅꯝꯗꯨꯅ, ꯑꯣꯏꯍꯟꯅꯤꯡꯗ ꯑꯣꯏꯍꯟꯅꯤꯡꯗ꯫ ꯄꯥꯔꯤ ꯁꯤꯇꯅꯤ ꯍꯥꯏꯈꯤꯕ꯫ ꯑꯉꯣꯝ ꯃꯆꯤꯡ ꯍꯧꯈ꯭ꯔꯦ, ꯈꯥꯝꯊꯕ ꯌꯥꯔꯣꯏꯗꯧꯔꯤ꯫ ꯍꯥꯏꯗꯣꯛꯂꯔꯣꯏ꯫ ꯇꯨꯃꯤꯟ ꯁꯨꯝ ꯂꯩꯁꯤꯟꯒꯦ ꯅꯤꯡꯂꯦ꯫ ꯅꯤꯡꯖꯧ ꯈꯨꯃꯟꯆꯅꯨ꯫ ꯑꯗꯨꯕꯨ ꯅꯈꯨꯗꯥꯡꯁꯤ ꯍꯥꯏꯗꯣꯛꯇ꯭ꯔꯤ ꯐꯥꯎꯗꯤ ꯑꯩꯅ ꯊꯥꯗꯣꯛꯂꯣꯏꯀꯣ꯫ ꯅꯤꯡꯊꯧ ꯃꯆꯥꯒꯤ ꯁꯅꯥ ꯋꯥꯁꯛ ꯆꯦꯠꯂꯤ꯫ ꯉꯥꯛꯇꯅ ꯇꯣꯛꯇꯦ꯫ ꯄꯥꯔꯤꯒꯤꯗꯣ ꯁꯅꯥ ꯋꯥꯁꯛ ꯑꯣꯏꯈ꯭ꯔꯕꯣꯏꯗꯣ꯫ ꯍꯦꯃꯥꯁꯨ ꯑꯗꯨꯛ ꯃꯅꯨꯡ ꯀꯜꯂꯝꯒꯅꯤꯗꯤ ꯊꯥꯖꯔꯨꯗꯦ ꯑꯉꯣꯝ ꯃꯁꯥꯃꯛꯅ꯫ ꯍꯦꯃꯥ ꯇꯨꯃꯤꯟ ꯂꯩꯈꯤ, ꯃꯆꯤ ꯂꯦꯡꯗꯦ꯫ ꯑꯍꯤꯡ ꯑꯗꯨ ꯑꯅꯤꯃꯛ ꯇꯨꯝꯅꯤꯡꯈꯤꯗ ꯃꯥꯜꯂꯤ꯫ ꯅꯣꯡ ꯉꯥꯟꯕ ꯈꯪꯍꯧꯗꯦ꯫ ꯍꯦꯃꯥꯒꯤ ꯈꯨꯗꯥꯡ ꯑꯣꯏꯔꯣꯝ ꯊꯪꯕꯗꯣ ꯄꯥꯔꯤꯅ ꯁꯨꯝ ꯄꯥꯏꯔꯤ꯫ ꯅꯣꯡ ꯉꯥꯟꯈ꯭ꯔꯦ꯫ ꯍꯦꯃꯥ ꯃꯄꯥꯟꯂꯣꯝꯗ ꯌꯦꯡꯈꯤ꯫ ꯃꯉꯛ ꯂꯩꯈꯠ, ꯁꯥꯏꯖꯤꯟꯗ ꯅꯨꯡꯁꯥ ꯃꯉꯥꯜ ꯐꯥꯎꯖꯤꯟ꯫ ꯆꯪꯕꯨ ꯆꯪꯂꯛꯂꯕ꯭ꯔꯥ? ꯑꯌꯨꯛ ꯌꯦꯟꯗꯥ ꯑꯉꯟꯕꯒꯤ ꯌꯦꯟꯕꯥ ꯌꯥꯍꯧ ꯉꯟꯕꯅ ꯂꯥꯛ ꯂꯥꯛꯇꯨꯅ ꯍꯦꯛ ꯈꯣꯡꯂꯛꯄ꯫ ꯄꯥꯔꯤꯗꯤ ꯍꯦꯃꯥꯕꯨ ꯁꯨꯝ ꯌꯦꯡꯂꯤ꯫ ꯑꯃꯨꯛꯁꯨ ꯂꯩꯃꯥꯏ ꯊꯛꯇ ꯊꯦꯡꯅꯤꯡ ꯊꯦꯡꯌꯥ ꯇꯧ ꯂꯩꯔꯤꯕ ꯃꯈꯨꯠꯅ ꯄꯥꯏꯔꯤꯕ ꯍꯦꯃꯥꯒꯤ ꯈꯨꯗꯥꯡ ꯏꯄꯤꯛ ꯄꯤꯛꯏ꯫ ꯈꯨꯕꯥꯝ ꯅꯨꯡꯗꯨꯗ ꯏꯁꯣꯟ ꯁꯣꯟꯅ ꯂꯩꯔꯤꯕ ꯈꯨꯗꯥꯡ꯫ ꯃꯄꯨ ꯑꯣꯏꯕꯤꯁꯤꯅ ꯀꯌꯥ ꯑꯅꯝ ꯀꯜꯂꯤꯕ꯫ ꯄꯥꯔꯤ ꯇꯞꯅ, "ꯍꯥꯏꯔꯔꯣꯏꯗ꯭ꯔꯥ ꯅꯪ?" "ꯍꯥꯏꯖꯔꯔꯣꯏ ꯑꯩꯍꯥꯛ꯫" "ꯁꯨꯡꯊꯥ ꯊꯥꯗꯣꯛꯑꯣꯏ ꯍꯥꯏꯔꯁꯨ꯫ ꯁꯦ, ꯅꯈꯨꯗꯥꯡꯁꯦ꯫" "ꯑꯍꯣꯏ꯫" "ꯌꯥꯝꯅ ꯄꯥꯏꯖꯍꯟꯅꯤꯡꯕꯒꯤ ꯋꯥꯔ? ꯑꯩꯕꯨ ꯅꯅꯥꯛꯇ ꯁꯨꯝ ꯊꯝꯅꯤꯡꯕ꯭ꯔꯣ? ꯅꯈꯨꯗꯥꯡꯁꯤꯗ ꯄꯨꯟꯁꯤꯟꯗꯨꯅ?" "ꯑꯩ ꯍꯥꯏꯖꯗꯦ꯫ ꯂꯥꯞꯅ ꯂꯩꯕꯤꯌꯨ꯫ ꯑꯩꯁꯨ ꯑꯗꯨꯃꯛ ꯄꯥꯝꯖꯩ꯫" "ꯍꯦꯃꯥ, ꯍꯥꯏꯗꯣꯛꯎꯒꯕ꯫ ꯀꯔꯤꯒꯤ ꯅꯪꯅ ꯅꯇꯣꯝꯅꯇ ꯅꯊ꯭ꯋꯥꯏ ꯂꯧꯒꯦ ꯊꯧꯔꯥꯡꯈꯤꯕ ꯅꯄꯥꯝ ꯈꯨꯃꯟ ꯂꯝꯗꯝꯗ? ꯍꯥꯏꯗꯣꯛꯎ, ꯑꯩ ꯅꯪꯒꯤ ꯅꯇꯦꯡ ꯄꯥꯡꯒꯦ꯫" "ꯑꯩ ꯀꯩꯁꯨ ꯇꯧꯖꯗꯦ꯫ ꯃꯇꯦꯡꯒꯤ ꯃꯔꯨ ꯑꯣꯏꯖꯗꯦ꯫" "ꯍꯦꯃꯥ꯫" "ꯇꯥꯖꯩꯌꯦ꯫" ꯄꯥꯔꯤ ꯇꯨꯃꯤꯟ ꯂꯩꯈꯤ꯫ ꯍꯦꯃꯥ ꯃꯈꯨꯗꯥꯡꯗꯣ ꯇꯞꯅ ꯊꯥꯗꯣꯔꯛꯂꯦ꯫ ꯑꯗꯨꯕꯨ ꯏꯉꯥꯡ ꯉꯥꯡꯁꯤꯟ ꯀꯨꯏꯅ ꯄꯥꯏꯁꯤꯟꯈꯤꯕꯒꯤ ꯄꯥꯔꯤꯒꯤ ꯈꯨꯠꯐꯝ ꯃꯃꯤ ꯇꯥꯍꯧꯔꯦꯗꯣ꯫ "ꯍꯟꯗꯛꯇꯤ ꯅꯪꯒꯤ ꯅꯤꯡꯉꯥꯏꯅ ꯉꯝꯖꯔꯣ꯫ ꯅꯪ ꯁꯨꯡꯍꯥꯏ ꯍꯥꯏꯗꯣꯛꯂꯔꯣꯏ ꯑꯩ ꯈꯪꯂꯦ꯫" "ꯅꯅꯥꯏꯕꯨ ꯉꯥꯛꯄꯤꯌꯨ꯫" "ꯅꯪꯇꯅꯤ ꯍꯦꯃꯥ, ꯑꯩꯒꯤ ꯋꯥꯁꯛ ꯊꯨꯒꯥꯏꯕ ꯉꯝꯕꯤꯗꯦ꯫" "ꯋꯥꯁꯛꯈꯤꯕ꯭ꯔꯥꯗꯣ?" ꯋꯥꯁꯛꯄꯤꯈꯤꯗꯦꯗ꯫" "ꯋꯥꯁꯛꯅꯤ, ꯉꯔꯥꯡ ꯅꯈꯨꯗꯥꯡ ꯊꯥꯗꯣꯛꯂꯣꯏ ꯍꯥꯏꯈꯤꯕ꯫" "ꯑꯩꯕꯨ ꯉꯥꯛꯄꯤꯌꯨ꯫" "ꯉꯝꯖꯔꯣ, ꯉꯝꯖꯔꯣ, ꯅꯤꯡꯉꯥꯏꯁꯦ ꯅꯪꯅ꯫" ꯄꯥꯔꯤ ꯉꯝꯒꯅꯤ ꯅꯝꯗꯨꯅ ꯑꯔꯣꯟꯕꯗꯨ ꯍꯦꯃꯥꯅ ꯍꯥꯏꯗꯣꯛꯍꯟꯕ, ꯑꯗꯨꯕꯨ ꯇꯨꯃꯤꯟ ꯂꯩꯈꯤꯕ꯫ ꯃꯥꯒꯤ ꯑꯣꯏꯕ ꯃꯔꯝ ꯑꯃ ꯂꯩꯈꯤ ꯃꯥꯜꯂꯤ꯫ ꯍꯦꯃꯥ ꯀꯩꯁꯨ ꯇꯧꯈꯤꯗ꯭ꯔꯒꯨꯝ ꯏꯃꯨꯡ ꯋꯥꯏꯔꯝ ꯂꯣꯏꯁꯤꯟꯅꯤꯡꯏ, ꯑꯗꯨꯕꯨ ꯄꯥꯔꯤꯅ ꯃꯨꯟꯈ꯭ꯔꯦ꯫ ꯃꯃꯤꯠꯁꯤꯡ ꯏꯉꯥꯡ ꯉꯥꯡꯅ ꯄꯥꯔꯤ ꯍꯀꯥꯝ ꯑꯃ ꯂꯥꯎꯅ ꯆꯟ꯫ ꯍꯦꯃꯥꯅ ꯏꯃꯨꯡ ꯋꯥꯏꯔꯝ ꯂꯣꯏꯁꯤꯜꯂꯤꯀꯥꯟ ꯃꯥꯅ ꯁꯨꯃꯥꯡ ꯊꯦꯂꯣꯡ ꯋꯥꯏ ꯁꯤꯠꯂꯤ꯫ ꯍꯧꯖꯤꯛ ꯐꯥꯎꯕ ꯃꯈꯣꯏꯗ ꯃꯅꯥꯏ ꯁꯦꯂꯨꯡꯕ ꯄꯤꯗ꯭ꯔꯤ꯫ ꯃꯃꯥ ꯃꯄꯥꯕꯨꯡ ꯅꯤꯡꯊꯧ ꯂꯩꯃ ꯑꯅꯤꯅ꯫ ꯂꯟꯆꯦꯟꯕ ꯂꯥꯛꯏ꯫ "ꯄꯥꯔꯤ ꯄꯤꯁꯛ, ꯏꯌꯥꯝꯕ ꯉꯝꯍꯜ, ꯀꯔꯤ ꯇꯥꯛꯄꯤꯕ? ꯌꯥꯍꯧ ꯊꯦꯡꯉꯤꯗ, ꯀꯩꯗꯧꯔꯦ ꯅꯪꯕꯣ?" "ꯈꯔ ꯊꯦꯡꯗꯣꯛꯈ꯭ꯔꯦ ꯅꯅꯥꯎ ꯉꯁꯤꯗꯤ꯫ ꯋꯥꯏ ꯁꯤꯠꯄꯗꯣ ꯅꯨꯡꯉꯥꯏꯔꯤꯅꯤꯗꯀꯣ?" "ꯑꯗꯨꯝ ꯍꯩꯅꯖꯩ ꯅꯅꯥꯎꯗꯤ꯫ ꯀꯣꯅꯨꯡ ꯀꯥꯕꯒꯤ ꯋꯥꯗꯨ ꯀꯝꯗꯧꯕ? ꯑꯩꯅꯁꯨ ꯄꯪꯆꯩ ꯆꯩꯕꯤꯈ꯭ꯔꯦ꯫ ꯉꯁꯤꯗꯤ ꯅꯤꯡꯊꯦꯝ ꯎꯅꯔꯨꯁꯤꯗꯣ꯫ ꯀꯨꯏꯔꯣꯏꯗ, ꯐꯠ ꯍꯟꯖꯈꯣ꯫ ꯅꯁꯛꯈꯛ ꯎꯠꯂꯝꯃꯨ꯫" ꯄꯥꯔꯤ ꯅꯣꯛꯂꯗꯨꯅ, "ꯑꯩꯒꯤ ꯏꯁꯛꯁꯤꯕꯨ ꯅꯤꯡꯊꯦꯝ ꯃꯥꯅ ꯀꯌꯥꯝ ꯎꯅꯤꯡꯂꯕꯅꯣꯗ? ꯌꯧꯔꯒ ꯈꯪꯁꯨ ꯉꯥꯏꯅꯤ꯫ ꯅꯪꯇ ꯏꯇꯥꯎ ꯅꯤꯡꯊꯧꯔꯦꯜꯅ ꯁꯣꯟꯗꯨꯅꯇ ꯂꯩ꯫ ꯅꯍꯥꯟꯁꯨ ꯍꯦꯛ ꯃꯥ ꯍꯥꯏꯔꯛꯏ, ꯅꯅꯥꯎ ꯄꯨꯔꯛꯇ꯭ꯔꯤꯕ ꯀꯔꯤꯒꯤꯅꯣ? ꯁꯅꯥ ꯀꯣꯅꯨꯡ ꯆꯩꯔꯥꯞ ꯁꯪꯂꯦꯟ ꯃꯥꯡꯗ ꯏꯀꯥꯏꯕꯅ ꯏꯃꯥꯏ ꯊꯝꯐꯝ ꯂꯩꯇꯦꯅꯦ꯫" ꯄꯥꯔꯤ ꯋꯥꯗꯨ ꯃꯥꯅ ꯌꯥꯔꯣꯏ ꯍꯥꯏꯔꯨꯅꯤ, ꯃꯌꯥꯝꯕꯅ ꯌꯥꯗ ꯌꯥꯔꯣꯏ ꯇꯛꯈꯠꯂꯛꯀꯅꯤ꯫ ꯍꯥꯟꯅꯒꯨꯝ ꯃꯆꯤꯜ ꯃꯅꯥꯎ ꯈꯣꯜ ꯀꯟꯅꯔꯅꯤ, ꯊꯧꯒꯜꯂꯣꯟ ꯀꯥꯏꯅꯔꯅꯤ꯫ ꯃꯌꯥꯝꯕꯅ ꯁꯥꯎꯗꯨꯅ ꯂꯣꯏꯒꯤ ꯋꯥ ꯄꯨꯁꯤꯜꯂꯛꯀꯅꯤ꯫ ꯃꯇꯩꯃ ꯑꯅꯤ ꯆꯪꯁꯤꯟ, ꯃꯥꯕꯨ ꯆꯩꯁꯤꯟꯅ ꯈꯥꯝꯖꯤꯟꯅ ꯃꯌꯥꯝꯕꯁꯦ ꯄꯨꯗꯨꯅ ꯆꯠꯈ꯭ꯔꯅꯤ꯫ ꯁꯅꯥ ꯀꯣꯅꯨꯡ ꯀꯥꯈ꯭ꯔꯅꯤ꯫ ꯑꯗꯨ ꯄꯨꯝꯕ ꯍꯟꯖꯤꯟ ꯍꯟꯖꯤꯟ ꯇꯟꯁꯤꯜꯂꯛꯂꯗꯨꯅ ꯁꯠ ꯍꯥꯏ, "ꯏꯌꯥꯝꯕ ꯉꯝꯍꯜ, ꯅꯅꯥꯎꯗꯤ ꯁꯪꯒꯥꯏ ꯊꯥꯗꯣꯛꯄ ꯌꯥꯈꯤꯔꯣꯏꯗꯣ?" "ꯑꯦ, ꯀꯔꯤꯒꯤꯅꯤꯅ?" "ꯅꯅꯥꯎ ꯅꯨꯄꯤ ꯃꯁꯥ ꯉꯝꯗꯤ꯫" "ꯑꯦ, ꯀꯔꯤ ꯑꯣꯏꯅ ꯉꯝꯗꯕꯅꯣꯅꯦ?" "ꯈꯪꯗꯦ, ꯉꯔꯥꯡꯁꯨ ꯑꯍꯤꯡ ꯇꯨꯝꯗꯦꯗꯣ, ꯃꯀꯣꯛ ꯉꯥꯎꯏ ꯆꯤꯛꯏ ꯍꯥꯏꯅ꯫ ꯑꯩ ꯃꯥꯕꯨ ꯁꯦꯟꯅꯕꯗ ꯑꯍꯤꯡ ꯇꯨꯝꯗꯦ, ꯑꯗꯨꯒꯤ ꯌꯥꯍꯧ ꯊꯦꯡꯂꯤꯕꯅꯤ꯫" "ꯁꯦꯡꯗꯤ ꯁꯦꯡꯂꯦꯀꯣ ꯄꯥꯔꯤ ꯄꯤꯁꯛ?" "ꯑꯍꯣꯏ꯫" "ꯊꯥꯖꯗꯦ꯫ ꯆꯤꯟꯊꯤꯕ, ꯀꯣꯅꯨꯡ ꯆꯠꯅꯤꯡꯗ ꯑꯣꯏꯗ ꯍꯥꯏꯖꯤꯜꯂꯤꯕ ꯑꯣꯏꯔꯤꯅꯤ꯫" "ꯅꯠꯆꯗꯦ, ꯅꯅꯥꯎꯕꯨ ꯊꯥꯖꯕꯤꯌꯨꯅꯦ꯫" "ꯈꯪꯒꯅꯤ꯫ ꯀꯧꯊꯣꯔꯛꯑꯣ ꯍꯧꯖꯤꯛꯃꯛ꯫" "ꯑꯦ, ꯀꯅꯥꯕꯣ?" ꯑꯅꯥꯕꯤꯗꯣ꯫ ꯑꯦ, ꯅꯥꯖꯔꯤꯅꯦ ꯅꯅꯥꯎꯅꯨꯄꯤꯗꯤ꯫ ꯃꯥ ꯁꯩꯖꯥ ꯊꯛꯇ ꯇꯨꯝꯖꯍꯧꯔꯦ꯫ ꯍꯧꯗꯣꯛꯄꯤꯔꯣꯏꯁꯤ, ꯅꯅꯥꯎ ꯅꯨꯡꯉꯥꯏꯖꯗꯦꯅꯦ꯫ ꯍꯩ ꯆꯤꯟꯊꯤꯕ, ꯀꯧꯊꯣꯔꯛꯎ, ꯀꯧꯊꯣꯔꯛꯎ, ꯍꯧꯖꯤꯛꯃꯛ ꯀꯧꯊꯣꯔꯛꯎ꯫ ꯀꯔꯤꯅꯣ, ꯑꯅꯥꯕꯤꯕꯨ ꯀꯔꯝꯅ? ꯇꯥꯟꯖꯥ ꯆꯥꯔꯤꯕ꯭ꯔꯥ ꯆꯥꯗ꯭ꯔꯤꯕ꯭ꯔꯥ ꯍꯦꯃꯥ ꯆꯥꯏꯊꯔꯨꯒꯦ ꯈꯟ ꯃꯥꯜꯂꯦ꯫ ꯊꯣꯡꯖꯤꯟꯗꯒꯤ ꯃꯤ ꯂꯩꯔꯤꯕ꯭ꯔꯥ ꯍꯥꯏꯅ ꯃꯀꯣꯛ ꯂꯤꯊꯣꯛ ꯌꯦꯡꯂꯝꯕ ꯃꯥꯏꯈꯨꯝ ꯈꯨꯝꯖꯩ꯫ ꯃꯇꯥꯡ ꯆꯥꯅ ꯑꯉꯣꯝ ꯅꯤꯡꯊꯧ ꯃꯆꯥ ꯑꯅꯤꯅ ꯍꯦꯛ ꯌꯦꯡꯂꯨꯕ꯫ ꯄꯥꯔꯤꯅ ꯑꯣꯟꯊꯣꯛꯅ ꯃꯇꯥꯡ ꯆꯥꯗꯦꯗ ꯈꯨꯃꯟꯆꯅꯨ ꯈꯜꯂꯤ꯫ ꯂꯟꯆꯦꯟꯕꯅ ꯄꯥꯔꯤꯗ ꯍꯥꯏ, ꯃꯈꯣꯜ ꯀꯜꯂꯞ ꯍꯦꯃꯥ ꯇꯥꯅꯕ꯫ ꯏꯅꯥꯎꯅꯨꯄꯤꯗꯨ ꯑꯃꯨꯛꯇ ꯁꯤꯗ ꯂꯥꯛꯑꯣ ꯍꯥꯏꯌꯨ, ꯄꯥꯔꯤ ꯄꯤꯁꯛ꯫ ꯄꯥꯔꯤ ꯎꯄꯥꯏ ꯂꯩꯇ ꯍꯦꯃꯥꯕꯨ ꯌꯦꯡꯂꯛꯏ꯫ ꯍꯦꯃꯥ ꯊꯣꯛꯂꯛꯇꯨꯅ ꯂꯦꯞꯆꯩ꯫ ꯃꯥꯡꯒꯣꯜ ꯃꯆꯤ ꯑꯃꯗ ꯃꯔꯨ ꯂꯨꯛꯅ, "ꯇꯥꯛꯄꯤꯌꯨ ꯏꯇꯩ ꯏꯕꯨꯡꯉꯣ꯫" "ꯀꯌꯥꯝ ꯀꯟꯅ ꯉꯝꯗꯕꯅꯣꯅꯦ ꯅꯪꯕꯣ?" "ꯑꯩꯍꯥꯛ ꯀꯩꯁꯨ ꯇꯧꯖꯗꯦ꯫" "ꯅꯁꯥ ꯉꯝꯗ ꯈꯣꯠꯇ ꯀꯩꯗꯧꯗꯦꯀꯣ ꯈꯨꯃꯟꯆꯅꯨ?" "ꯑꯍꯣꯏ꯫" "ꯀꯩꯒꯤꯅꯣ ꯅꯪꯅ ꯐꯤꯔꯨꯞꯇ ꯀꯨꯞꯇꯨꯅ ꯃꯥꯏꯈꯨꯝ ꯑꯃꯒꯇ ꯂꯩꯔꯤꯗꯤ?" ꯍꯦꯃꯥ ꯈꯨꯝꯐꯝ ꯈꯪꯗꯦ꯫ ꯄꯥꯔꯤꯅ ꯁꯠ, "ꯑꯩꯅ ꯃꯥꯏꯈꯨꯝ ꯈꯨꯝꯃꯣꯅ ꯈꯨꯝꯍꯟꯖꯕꯅꯤ ꯏꯌꯥꯝꯕ ꯉꯝꯍꯜ꯫ ꯀꯔꯤꯒꯤꯅꯤꯅ ꯅꯪꯗꯤ ꯄꯥꯔꯤ ꯄꯤꯁꯛ? ꯑꯉꯣꯝꯁꯤ ꯇꯨꯃꯤꯠ ꯀꯥꯡ ꯌꯥꯝꯅ ꯀꯣꯏꯄꯥꯏ ꯄꯥꯏ꯫ ꯅꯍꯥꯟꯁꯨ ꯃꯃꯤꯠꯇ ꯇꯨꯃꯤꯠ ꯆꯪꯉꯦꯅ ꯀꯣꯏꯀꯞ ꯀꯞꯄꯤ꯫ ꯑꯗꯨꯅ ꯁꯤꯅ ꯐꯔꯦꯅ ꯇꯤꯟ ꯀꯥꯡꯅ ꯆꯤꯛꯈꯤꯗꯅꯕ ꯍꯥꯏꯗꯨꯅ ꯁꯨꯝ꯫" ꯂꯟꯆꯦꯟꯕ ꯉꯛꯂꯞꯅ, "ꯅꯇꯩꯃ ꯑꯅꯤꯗꯤ ꯀꯩꯁꯨ ꯇꯧꯗꯦꯗ꯫" "ꯏꯇꯩꯃ ꯑꯅꯤꯗꯤ ꯀꯨꯏꯅ ꯂꯩꯔꯛꯄꯒꯤ ꯍꯩꯅꯈ꯭ꯔ ꯃꯥꯜꯂꯦ ꯏꯌꯥꯝꯕ ꯉꯝꯍꯜ꯫" "ꯀꯗꯥꯏꯗ ꯇꯤꯟ ꯄꯥꯏ ꯑꯩꯈꯣꯏ ꯑꯉꯣꯝꯗꯕꯨ ꯄꯥꯔꯤ ꯄꯤꯁꯛ?" "ꯈꯪꯗꯦ꯫ ꯑꯩꯈꯣꯏꯗꯗꯤ ꯆꯤꯛꯇꯦ ꯁꯨꯡꯆꯤꯛ, ꯇꯤꯟꯁꯨ ꯀꯥꯡꯁꯨ꯫ ꯈꯨꯃꯟꯁꯦ ꯍꯩꯅꯖꯗꯗꯨꯅ ꯇꯥꯅ ꯇꯥꯅ ꯈꯨꯃꯟ ꯈꯟ ꯈꯟ ꯆꯤꯛ ꯃꯥꯜꯂꯦ ꯑꯉꯣꯝ ꯇꯤꯟ ꯀꯥꯡꯁꯤꯡꯁꯤꯁꯨ ꯏꯌꯥꯝꯕ ꯉꯝꯍꯜ꯫ ꯏꯇꯥꯎ ꯈꯨꯃꯟ ꯊꯦꯝꯕꯅ ꯂꯥꯛꯄꯗꯁꯨ ꯇꯤꯟ ꯀꯥꯡꯅ ꯀꯣꯏꯆꯤꯛ ꯆꯤꯛꯄꯤ꯫" "ꯑꯣ, ꯑꯗꯨꯒꯨꯝꯕ ꯑꯃꯁꯨ ꯂꯩꯕꯣꯏꯔꯦ꯫ ꯈꯨꯝꯖꯧ ꯈꯨꯝꯖꯧ, ꯑꯗꯨ ꯑꯣꯏꯔꯗꯤ ꯃꯥꯏꯈꯨꯝꯁꯨ꯫" ꯄꯥꯔꯤꯅ ꯃꯌꯥꯝꯕꯕꯨ ꯑꯄꯪ ꯁꯤꯈ꯭ꯔꯦ꯫ ꯂꯟꯆꯦꯟꯕꯅ ꯍꯥꯏꯔꯝꯃꯤ, "ꯏꯅꯥꯎꯅꯨꯄꯤꯁꯦ ꯀꯩꯁꯨ ꯇꯧꯗꯦ ꯍꯥꯏꯖꯈ꯭ꯔꯦ꯫ ꯅꯪ ꯃꯔꯩ ꯇꯧꯅꯨ꯫ ꯄꯥꯔꯤ ꯄꯤꯁꯛ, ꯉꯁꯤ ꯑꯩꯒ ꯀꯣꯅꯨꯡ ꯀꯥꯗꯧꯅꯤ꯫ ꯂꯣꯏꯁꯤꯟꯗꯨꯅ ꯁꯦꯝ ꯁꯥꯔꯝꯃꯨ꯫ ꯅꯤꯡꯊꯦꯝ ꯃꯥꯡꯗ ꯑꯉꯣꯝ ꯑꯩꯒꯤ ꯏꯅꯥꯎꯅ ꯆꯣꯞꯅ ꯆꯠꯄ ꯌꯥꯕ ꯅꯠꯇꯦꯀꯣ꯫" ꯄꯥꯔꯤ ꯌꯥꯔꯣꯏꯗꯧꯔꯤꯅ ꯁꯤꯗꯤ ꯂꯩꯊꯣꯛꯄ꯫ ꯅꯤꯡꯖꯤꯡ ꯃꯥꯡꯖꯤꯡ ꯂꯦꯞꯍꯧꯏ꯫ ꯂꯟꯆꯦꯟꯕ ꯑꯥ ꯌꯧꯈ꯭ꯔꯦ꯫ ꯍꯦꯃꯥꯗ ꯁꯥꯎꯅꯤꯡꯅ ꯑꯣꯟꯁꯤꯟ꯫ ꯀꯣꯛ ꯅꯥꯁꯤꯟꯅ ꯌꯥꯗ꯭ꯔꯣ? ꯑꯩ ꯈꯨꯃꯟꯖꯅꯨ ꯄꯨꯛꯂꯨꯕꯤ꯫ ꯍꯦꯃꯥ ꯃꯨꯔꯨꯝ ꯃꯨꯔꯨꯝ꯫ ꯑꯩꯉꯣꯟꯗ ꯑꯃꯨꯛ ꯇꯥꯏꯁꯤꯟꯕꯤ ꯑꯉꯣꯝ ꯍꯤꯡꯆꯥꯕꯁꯤ꯫ ꯍꯦꯃꯥ ꯆꯥꯏꯊꯕ ꯆꯠꯂꯤ꯫ ꯄꯥꯔꯤꯅ ꯂꯥꯞꯇꯛ ꯃꯇꯨꯡ ꯏꯟꯅꯩ꯫ ꯋꯥ ꯍꯥꯏꯅꯗꯦ꯫ ꯄꯨꯈ꯭ꯔꯤ ꯌꯧꯕꯒ ꯄꯥꯔꯤ ꯂꯥꯞꯇꯛ ꯂꯩꯍꯧꯏ꯫ ꯍꯦꯃꯥ ꯀꯤꯕꯁꯨ ꯐꯔꯦ꯫ ꯅꯦꯅꯥ ꯇꯥꯅ ꯆꯥꯏꯊꯖꯩ꯫ ꯍꯜꯂꯛꯄꯗ ꯄꯥꯔꯤꯅ ꯁꯨꯝ ꯉꯥꯏꯔꯝꯃꯤ꯫ ꯈꯣꯡ ꯂꯝꯕꯤ ꯃꯆꯥ ꯑꯃ ꯐꯖꯅ ꯐꯥꯠꯂꯦ꯫ ꯅꯥꯔꯛ ꯃꯣꯡꯁꯣꯡꯁꯨ ꯀꯣꯛꯈ꯭ꯔꯦ ꯑꯗꯨꯛ ꯊꯨꯅ꯫ ꯍꯦꯃꯥ ꯃꯅꯤꯡ ꯇꯝꯅ ꯍꯥꯏꯅ ꯍꯨꯝꯅ ꯑꯀꯤꯕ ꯌꯥꯎꯗ ꯆꯠꯆꯕ ꯐꯪꯏ꯫ ꯄꯥꯔꯤ ꯀꯩꯅꯣꯃꯗꯤ ꯅꯤꯡꯈ꯭ꯔꯦ, ꯈꯪꯗꯕ ꯌꯥꯗꯦ꯫ ꯃꯁꯤꯅꯤ ꯍꯦꯃꯥꯅ ꯀꯔꯤꯒꯤ, ꯀꯝꯗꯧꯅ, ꯀꯔꯝꯕ ꯃꯇꯝꯗ ꯃꯇꯣꯝꯇ ꯃꯊ꯭ꯋꯥꯏ ꯊꯥꯒꯦ ꯍꯣꯠꯅꯈꯤ ꯍꯥꯏꯈꯤꯕꯗꯣ ꯑꯣꯏꯗꯕꯗꯤ ꯅꯠꯇꯦ꯫ ꯍꯦꯃꯥꯁꯤ ꯑꯣꯏꯗꯕ ꯍꯥꯏꯕ ꯍꯩꯖꯗꯕꯤꯅꯤ꯫ ꯑꯁꯤꯃꯁꯨ ꯑꯉꯣꯝ ꯃꯥꯅ ꯈꯪꯂꯦꯗꯣ꯫ ꯑꯗꯨꯕꯨ ꯍꯦꯃꯥ, ꯃꯆꯤꯜꯅ ꯃꯔꯝꯗꯣ ꯍꯥꯏꯗꯣꯛꯎꯗꯤ ꯌꯥꯔꯔꯣꯏꯀꯣ꯫ ꯎꯄꯥꯏ ꯂꯩꯇ ꯃꯌꯥꯝꯕꯒꯤ ꯃꯥꯏ ꯉꯥꯛꯄ ꯑꯣꯏꯅ ꯄꯥꯔꯤ ꯀꯣꯅꯨꯡ ꯀꯥꯔꯛꯏ꯫ ꯃꯃꯥꯡꯉꯩꯗ ꯑꯉꯥꯡ ꯄꯥꯈꯪ ꯏꯟꯈꯠꯂꯛꯄ ꯑꯣꯏꯔꯤꯀꯥꯟꯗꯤ ꯃꯄꯥꯕꯨꯡ ꯅꯤꯡꯊꯧꯒꯤ ꯃꯇꯨꯡ ꯏꯟꯅ ꯆꯠꯂꯨꯔꯦ ꯀꯣꯅꯨꯡꯗꯨ ꯍꯟꯖꯤꯟ ꯍꯟꯖꯤꯟ꯫ ꯑꯗꯨꯕꯨ ꯆꯍꯤ 5ꯃꯨꯛꯁꯤꯗꯤ ꯃꯥ ꯀꯣꯅꯨꯡ ꯅꯛꯁꯤꯜꯂꯨꯗ꯭ꯔꯦ꯫ ꯂꯟꯆꯦꯟꯕ ꯃꯉꯛ ꯊꯥꯡꯒꯠ ꯗꯣꯂꯥꯏ ꯊꯛꯇ ꯀꯣꯅꯨꯡ ꯂꯥꯛꯏ ꯉꯁꯤꯗꯤ꯫ ꯃꯥꯏꯊꯣꯡ ꯉꯥꯟꯅ ꯎꯏ꯫ ꯑꯉꯣꯝꯒꯤ ꯃꯥꯗ ꯅꯠꯇꯦ, ꯃꯉꯣꯟꯗꯒꯤ ꯇꯥꯗꯅ ꯃꯅꯥꯎ, ꯁꯛꯇ ꯆꯨꯗ, ꯃꯑꯣꯡ ꯃꯇꯧ, ꯃꯈꯨꯠ ꯃꯁꯥ, ꯃꯍꯩ ꯃꯁꯤꯡꯗ ꯅꯤꯡꯊꯦꯝ ꯃꯉꯣꯟꯗꯒꯤ ꯇꯥꯗꯅ ꯑꯃ ꯂꯩꯔꯤ꯫ ꯂꯩꯕꯥꯛ ꯃꯥꯡꯗ ꯎꯠꯆꯅꯤꯡꯏ꯫ ꯗꯣꯂꯥꯏ ꯇꯞꯅ ꯆꯠꯍꯜꯂꯤ꯫ ꯄꯥꯔꯤꯗꯤ ꯍꯩꯅꯗꯕꯅꯤ꯫ ꯃꯇꯣꯝꯇ ꯌꯥꯡꯒꯣꯏ ꯊꯧꯖ, ꯃꯌꯥꯝꯕꯒꯤ ꯃꯇꯨꯡꯗ ꯏꯟꯅꯖꯩ꯫ ꯁꯅꯥꯊꯣꯡ ꯌꯧꯔꯦ꯫ ꯍꯔꯥꯎ ꯍꯔꯥꯎ ꯅꯨꯡꯇꯤꯒꯨꯝ ꯊꯣꯡꯁꯪꯕꯁꯤꯡꯅ ꯑꯣꯛꯂꯦ꯫ ꯀꯣꯅꯨꯡ ꯗꯔꯕꯥꯔꯔꯣꯝꯗ ꯆꯨꯝꯗ꯭ꯔꯤꯡ ꯂꯥꯛꯀꯗꯕꯗꯣ ꯅꯤꯡꯊꯦꯝꯒꯤ ꯈꯣꯡꯃꯤ ꯃꯅꯥꯏ ꯑꯃ ꯂꯥꯛꯇꯨꯅ ꯅꯤꯡꯊꯦꯝ ꯁꯪꯒꯥꯏꯔꯣꯝꯗ ꯑꯣꯏꯅ ꯂꯦꯡꯁꯤꯟꯁꯤ ꯄꯥꯎ ꯊꯥꯕꯤꯔꯛꯏ ꯍꯥꯏ ꯁꯅꯥꯃꯥꯅ꯫ ꯄꯥꯔꯤꯁꯨ ꯂꯟꯆꯦꯟꯕꯒꯤ ꯑꯣꯏ ꯊꯪꯕꯗ ꯂꯥꯛꯂꯤ꯫ ꯑꯉꯣꯝ ꯃꯌꯦꯛ ꯐꯩꯖꯣꯝ ꯁꯦꯠꯂꯛꯏ, ꯀꯣꯛꯌꯦꯠ, ꯐꯨꯔꯤꯠ ꯁꯥꯏꯀꯛꯄ, ꯂꯦꯡꯌꯥꯟ ꯐꯤ, ꯑꯉꯣꯝ ꯃꯌꯦꯛ ꯉꯥꯛꯅꯤ꯫ ꯆꯔꯩꯁꯤꯡꯗꯨ ꯍꯪꯒꯥꯝꯄꯥꯜ ꯃꯆꯨ ꯑꯣꯏꯅ ꯐꯖꯅ ꯁꯪꯂꯦ꯫ ꯈꯨꯔꯨꯝꯁꯨ ꯑꯉꯣꯝ ꯃꯈꯨꯠꯅ ꯁꯥꯕꯅꯤ꯫ ꯀꯌꯥꯗꯤ ꯅꯤꯡꯊꯤꯖꯩ꯫ ꯅꯤꯡꯊꯦꯝ ꯃꯈꯣꯡꯅ ꯊꯣꯡꯅ ꯊꯣꯛꯂꯛ ꯑꯣꯛꯂꯦ꯫ ꯂꯟꯆꯦꯟꯕꯅ ꯃꯅꯥꯎ ꯃꯁꯛ ꯇꯥꯛꯏ꯫ ꯄꯥꯔꯤ ꯅꯤꯡꯊꯦꯝꯗ ꯃꯀꯣꯛ ꯅꯣꯜꯍꯜꯂꯤ꯫ ꯃꯈꯣꯡ ꯁꯣꯛꯅꯗꯤ ꯈꯨꯔꯨꯝꯅꯗꯦ꯫ ꯅꯤꯡꯊꯧ ꯃꯆꯥ ꯃꯁꯦꯜꯅꯤ꯫ ꯅꯤꯡꯊꯦꯝ ꯄꯥꯔꯤꯕꯨ ꯃꯨꯟꯅ ꯌꯦꯡꯏ꯫ ꯅꯪꯅꯤꯗꯅ ꯍꯦꯃꯥꯒꯤ ꯃꯄꯨ ꯑꯅꯧꯕ꯫ ꯉꯥꯏꯍꯥꯛ ꯋꯥꯔꯤ ꯋꯥꯇꯥꯏ, ꯁꯪꯒꯥꯏꯅꯨꯡꯗ ꯂꯦꯡꯁꯤꯟ, ꯈꯨꯗꯥ ꯊꯥꯗꯨꯅ ꯐꯝꯃꯤꯟꯅꯩ꯫ ꯃꯅꯥꯏꯁꯤꯡꯅ ꯊꯧꯒꯜ ꯇꯧꯖꯩ꯫ ꯅꯤꯡꯊꯦꯝꯅ ꯄꯥꯔꯤꯕꯨ ꯁꯪꯇ꯭ꯔꯤꯛ ꯌꯦꯡ꯫ ꯏꯇꯥꯎꯒꯤ ꯅꯅꯥꯎꯗꯤ ꯑꯩꯒꯤꯁꯨ ꯏꯅꯥꯎꯅꯤ꯫ ꯑꯩꯕꯨ ꯏꯌꯥꯝꯕ ꯍꯥꯏꯅ ꯀꯧꯅꯦ ꯄꯥꯔꯤ ꯄꯤꯁꯛ꯫ ꯅꯅꯥꯎ ꯂꯥꯏꯅꯤꯡꯊꯧ ꯍꯥꯏꯅ ꯁꯨꯝ ꯃꯤꯡꯒꯧꯖꯒꯦ꯫ ꯀꯧꯅꯨ, ꯀꯧꯅꯨ꯫ ꯌꯥꯝꯕꯨꯡ ꯇꯃꯛ ꯀꯧꯖꯧ꯫ ꯐꯒꯅꯤ ꯌꯥꯝꯕꯨꯡ꯫ ꯍꯥꯏꯌꯨ ꯃꯇꯥꯁꯤ ꯄꯥꯔꯤ ꯄꯤꯁꯛ꯫ ꯀꯝꯗꯧꯏ ꯑꯅꯧꯕ ꯌꯨꯝꯕꯥꯜ ꯄꯨꯟꯁꯤ? ꯅꯪꯕꯨ ꯀꯨꯏꯅ ꯎꯅꯅꯤꯡꯗꯨꯅ ꯂꯩꯔꯛꯄꯅꯤ ꯑꯩ꯫ ꯌꯥꯝꯕꯨꯡ, ꯅꯨꯡꯁꯤ ꯆꯥꯟꯅꯅ ꯂꯩꯃꯤꯟꯅꯖꯩ ꯑꯩꯒ ꯈꯨꯃꯟ ꯆꯅꯨꯒ꯫ ꯀꯝꯗꯧꯏ ꯈꯨꯃꯟ ꯆꯅꯨꯗꯨꯗꯤ? ꯑꯣꯟꯊꯣꯛꯅ ꯃꯕꯨꯛ ꯃꯔꯥ ꯇꯞꯆꯩ꯫ ꯅꯣꯡꯃꯇ ꯅꯤꯡꯉꯥꯏ ꯇꯧꯖꯗꯦ, ꯅꯣꯡꯃꯇ ꯁꯥꯎꯗꯦ, ꯆꯤꯟꯊꯛꯇ ꯈꯨꯝꯖꯗꯦ꯫ ꯏꯪ ꯏꯪ ꯂꯥꯎꯏ, ꯁꯛꯇ ꯆꯨꯗ꯫ ꯆꯅꯨ ꯃꯁꯛ ꯎꯔꯦꯀꯣ ꯄꯥꯔꯤ ꯄꯤꯁꯛ? ꯑꯍꯣꯏ ꯌꯥꯝꯕꯨꯡ, ꯎꯖꯔꯦ꯫ ꯍꯥꯏꯌꯨ ꯄꯥꯔꯤ ꯄꯤꯁꯛ, ꯅꯋꯥꯍꯩꯁꯤ ꯇꯥꯕ ꯅꯨꯡꯉꯥꯏꯗꯣ꯫ ꯈꯨꯃꯟ ꯆꯅꯨꯗꯤ ꯑꯅꯥ ꯑꯌꯦꯛ ꯌꯥꯎꯗꯦꯀꯣ? ꯂꯥꯏꯅꯤꯡꯊꯧ ꯀ꯭ꯔꯤꯄꯥꯗꯒꯤ ꯑꯅꯥ ꯑꯌꯦꯛ ꯊꯣꯏꯗꯣꯛꯄ ꯌꯥꯎꯖꯗꯦ꯫ ꯃꯥꯕꯨ ꯅꯤꯡꯉꯥꯏ ꯇꯧꯗꯦ ꯍꯥꯏꯕꯀꯣ? ꯇꯧꯖꯗꯦ ꯌꯥꯝꯕꯨꯡꯕꯨ꯫ ꯃꯄꯥꯝ ꯈꯨꯃꯟ ꯂꯝꯗꯝꯗ ꯆꯠꯅꯤꯡꯉꯤ ꯅꯣꯡꯃꯇ ꯍꯥꯏꯗꯦꯀꯣ? ꯃꯆꯤꯜꯗ ꯐꯥꯎ ꯄꯟꯖꯗꯦ ꯅꯣꯡꯃꯇ, ꯑꯗꯨꯁꯨ ꯏꯁꯥꯅꯧꯗꯤ꯫ ꯅꯤꯡꯊꯦꯝ ꯄꯥꯔꯤꯒꯤ ꯃꯆꯤꯜꯅ ꯃꯥꯒꯤ ꯍꯦꯃꯥꯕꯨ ꯏꯁꯥꯅꯧ ꯀꯧꯈꯤꯕ ꯊꯃꯣꯏꯗꯨꯗ ꯀꯩꯅꯣꯝꯃꯅ ꯇꯤꯀꯤ ꯍꯣꯠꯄꯒꯨꯝꯅ꯫ ꯅꯁꯥꯅꯧꯗꯨ ꯀꯣꯅꯨꯡꯁꯤꯗ ꯄꯨꯕꯤꯗꯨꯅ ꯀꯣꯏꯊꯣꯔꯛꯎ ꯄꯥꯔꯤ ꯄꯤꯁꯛ꯫ ꯃꯊꯪ ꯂꯥꯛꯄꯗ ꯂꯣꯏꯅꯕꯤꯔꯛꯎꯗꯣ꯫ ꯐꯒꯅꯤ ꯌꯥꯝꯕꯨꯡ꯫ ꯀꯣꯅꯨꯡ ꯑꯁꯤ ꯅꯤꯡꯁꯤꯡꯉꯤ ꯍꯥꯏꯗꯕ꯭ꯔꯅꯦ ꯃꯥꯕꯣ? ꯍꯥ ꯄꯥꯔꯤ ꯄꯤꯁꯛ? ꯄꯥꯔꯤ ꯅꯣꯛꯅꯤꯡꯂꯛꯏ ꯅꯤꯡꯊꯦꯝꯒꯤ ꯋꯥꯍꯪ ꯑꯁꯤ꯫ ꯀꯣꯅꯨꯡ ꯅꯠꯇꯦ ꯍꯪꯂꯤꯕ꯫ ꯅꯤꯡꯊꯦꯝ ꯃꯥꯕꯨ ꯍꯦꯃꯥꯅ ꯅꯤꯡꯁꯤꯡꯂꯤ ꯍꯥꯏꯕ꯭ꯔꯥ ꯍꯪꯂꯤꯕꯅꯤ꯫ ꯀꯔꯤ? ꯅꯇꯨ ꯑꯣꯏꯔꯝꯂꯁꯨ ꯍꯧꯖꯤꯛꯇꯤ ꯑꯉꯣꯝ ꯑꯩꯈꯣꯏꯒꯤ ꯑꯣꯏꯈ꯭ꯔꯕꯅꯤ꯫ ꯅꯪꯅ ꯀꯥꯇꯨ ꯀꯥꯔꯟ ꯃꯌꯥꯝ ꯃꯥꯡꯗ ꯍꯦꯃꯥ ꯃꯥꯒꯤ ꯃꯄꯨꯔꯣꯏꯕ ꯑꯣꯏꯔꯤꯕ ꯑꯩꯗ ꯉꯝꯃꯤ ꯍꯥꯏꯅ ꯋꯥꯉꯥꯡ ꯁꯉꯥꯡ ꯀꯥꯏꯔꯛꯄ ꯌꯥꯕ꯭ꯔꯥ ꯈꯟꯈ꯭ꯔꯗꯨꯅ ꯅꯣꯛꯐꯦꯠ, "ꯀꯥꯎꯈ꯭ꯔꯦꯕꯨ ꯍꯥꯏꯗ ꯀꯣꯅꯨꯡꯗꯤ ꯌꯥꯝꯕꯨꯡ ꯃꯥꯗꯤ꯫" "ꯑꯁꯦꯡꯕꯔꯥ? ꯇꯁꯦꯡꯅ ꯀꯣꯅꯨꯡꯕꯨ ꯃꯥꯅ ꯀꯥꯎꯔꯦ ꯍꯥꯏꯕ?" "ꯑꯍꯣꯏ ꯌꯥꯝꯕꯨꯡ, ꯑꯩꯅ ꯀꯣꯏꯔꯨꯁꯤ ꯍꯥꯏ, ꯑꯗꯨꯕꯨ ꯃꯥꯗꯤ ꯀꯣꯅꯨꯡꯗꯤ ꯀꯥꯎꯔꯦ ꯃꯥ ꯍꯥꯏꯁꯦ꯫ ꯑꯗꯨꯕꯨ꯫" ꯄꯥꯔꯤ ꯋꯥ ꯍꯥꯏꯔꯝꯕ ꯂꯦꯞꯄꯤ ꯇꯧꯔꯒꯦ ꯍꯥꯏꯅ꯫ ꯅꯤꯡꯊꯦꯝ ꯂꯩꯇꯥꯗꯅ, "ꯃꯈꯥꯗꯤ ꯑꯗꯨꯕꯨ ꯀꯔꯤ? ꯄꯥꯔꯤ ꯄꯤꯁꯛ, ꯃꯈꯥꯗꯤ?" "ꯑꯗꯨꯕꯨ ꯌꯥꯝꯕꯨꯡ, ꯊꯥꯒꯣꯏ ꯀꯧꯕꯤ ꯃꯅꯥꯏ ꯑꯃꯗꯤ ꯂꯩꯖꯍꯧ ꯃꯥꯜꯂꯤ ꯌꯥꯝꯕꯨꯡ ꯅꯥꯛꯁꯤꯗ꯫ ꯃꯥꯕꯨꯇ ꯁꯣꯟꯖꯩ ꯏꯁꯥꯅꯧ ꯈꯨꯃꯟ ꯆꯅꯨꯗꯤ꯫" "ꯑꯣ, ꯊꯥꯒꯣꯏꯕꯨꯗꯤ ꯑꯩꯅ ꯁꯤꯗ ꯂꯩꯍꯜꯂꯤꯅꯦ꯫" "ꯑꯣ, ꯀꯝꯗꯧꯕꯤꯔꯤ ꯃꯥꯕꯨꯗꯤ?" "ꯑꯩꯅ ꯁꯤꯗ ꯆꯠꯀꯅꯤ ꯄꯥꯎ ꯇꯥꯖꯕꯗ ꯏꯁꯥꯅꯧꯅ ꯊꯥꯒꯣꯏꯗꯨ ꯀꯝꯗꯧꯔꯤ ꯑꯃꯨꯛꯇ ꯌꯦꯡꯕꯤꯔꯛꯎ ꯍꯪꯒꯠꯆꯔꯛꯏꯗꯣ ꯌꯥꯝꯕꯨꯡ ꯈꯣꯡꯌꯥꯈꯥꯗ꯫" "ꯊꯥꯒꯣꯏꯕꯣ? ꯀꯩꯗꯧꯗꯦꯗꯣ, ꯑꯗꯨꯝ ꯃꯥꯒꯤ ꯁꯪꯒꯥꯏꯗ ꯂꯩꯍꯜꯂꯤ꯫ ꯁꯤꯃꯁꯨ ꯇꯝꯃꯨꯀꯣ ꯄꯥꯔꯤ ꯄꯤꯁꯛ, ꯅꯁꯥꯅꯧ ꯍꯦꯃꯥꯗ꯫ ꯊꯥꯒꯣꯏꯁꯨ ꯃꯥꯒꯤ ꯍꯥꯟꯅꯒꯤ ꯂꯩꯃ ꯁꯪꯒꯥꯏꯁꯨ ꯃꯆꯤ ꯂꯦꯡꯗꯅ ꯅꯤꯡꯊꯦꯝ ꯑꯩꯅ ꯊꯝꯂꯤ ꯍꯥꯏꯅ꯫" "ꯐꯒꯅꯤ ꯌꯥꯝꯕꯨꯡ, ꯇꯝꯖꯒꯦ ꯅꯅꯥꯎ꯫" ꯂꯟꯆꯦꯟꯕꯅ, "ꯏꯇꯥꯎ ꯅꯤꯡꯊꯧꯔꯦꯜ, ꯀꯩꯗꯧꯏ ꯍꯥꯏꯕꯒꯦ? ꯅꯇꯥꯎꯒꯤ ꯑꯉꯣꯝ ꯀꯣꯅꯨꯡꯗꯁꯨ ꯅꯣꯡ ꯐꯥꯗꯣꯛ ꯂꯦꯡꯊꯣꯛꯄꯤꯔꯣ, ꯃꯥꯂꯪ ꯍꯪꯆꯤꯠ ꯂꯥꯡꯕ ꯑꯣꯏꯅ꯫" ꯅꯤꯡꯊꯦꯝ ꯃꯥꯅ ꯍꯧꯗꯣꯛꯍꯟꯅꯤꯡꯗꯨꯅ ꯂꯩꯔꯕ ꯋꯥꯐꯝ ꯇꯥꯕ ꯐꯪꯕꯗ ꯂꯟꯆꯦꯟꯕꯗ ꯌꯦꯡ ꯅꯣꯛꯂꯗꯨꯅ ꯅꯤꯡꯊꯦꯝ, "ꯑꯗꯨꯁꯨ ꯐꯩꯅꯦ ꯏꯇꯥꯎ꯫" ꯄꯥꯔꯤꯅ ꯃꯕꯨꯛꯅꯤꯡꯗ ꯈꯟꯈꯤ, "ꯂꯥꯛꯇ ꯂꯥꯛꯎ ꯅꯤꯡꯊꯦꯝ ꯇꯨꯌꯥꯝꯕ꯫ ꯈꯨꯃꯟ ꯆꯅꯨ ꯏꯅꯝꯗ ꯄꯣꯔꯒ ꯀꯣꯏꯄꯨ ꯄꯨ, ꯑꯉꯣꯝ ꯏꯁꯥꯏꯀꯣꯜ ꯁꯤꯟꯕ ꯊꯨꯡꯅ ꯄꯨꯒꯦꯗꯣ, ꯅꯃꯥꯡꯗ ꯂꯦꯟꯅꯒꯦ꯫" ꯅꯤꯡꯊꯦꯝꯅ ꯄꯥꯔꯤꯕꯨ ꯌꯦꯡ, "ꯌꯥꯝꯕꯨꯡꯒꯤ ꯄꯥꯔꯤ ꯄꯤꯁꯛ, ꯅꯪꯕꯨ ꯑꯩꯒꯤ ꯀꯣꯅꯨꯡ ꯑꯁꯤꯗ ꯀꯔꯤ ꯐꯝ ꯄꯥꯝꯕꯒꯦ? ꯍꯥꯏꯌꯨ, ꯍꯥꯏꯌꯨ꯫ ꯐꯤꯕꯝ ꯃꯨꯔꯇꯤꯁꯨ ꯅꯌꯥꯝꯕ ꯑꯩꯒꯤꯅ ꯏꯇꯥꯎ ꯑꯉꯝꯍꯜꯗꯒꯤꯕꯨ ꯇꯥꯗꯦ꯫ ꯑꯄꯥꯝꯕ ꯐꯝ ꯍꯥꯏꯌꯨ, ꯑꯩꯅ ꯊꯤꯟꯗꯣꯛꯀꯦ ꯏꯅꯥꯎꯒꯤꯗꯃꯛ꯫" ꯄꯥꯔꯤꯅ ꯄꯟꯊꯗ ꯈꯨꯝꯖꯩ, "ꯅꯅꯥꯎꯒꯤ ꯂꯥꯏꯕꯛ ꯌꯥꯝ ꯐꯕꯅꯤ ꯌꯥꯝꯕꯨꯡ꯫ ꯑꯗꯨꯕꯨ ꯅꯅꯥꯎꯗꯤ ꯌꯨꯝ ꯄꯥꯟꯖꯕꯁꯨ ꯀꯨꯏꯗ꯭ꯔꯤ꯫ ꯌꯥꯔꯒꯅꯤ, ꯏꯌꯨꯝ ꯑꯉꯣꯝꯗ ꯃꯇꯝ ꯈꯔ ꯏꯁꯥꯅꯧꯕꯨ ꯁꯦꯟꯅ ꯂꯩꯖꯈꯤꯒꯦ꯫ ꯃꯥꯗꯤ ꯑꯅꯧꯕ ꯂꯥꯛꯆꯕꯅꯤꯅ ꯑꯩꯉꯣꯟꯗꯇ ꯅꯞꯆꯩ꯫ ꯑꯇꯩ ꯇꯤꯅꯧ ꯂꯣꯏꯅꯧꯁꯨ ꯀꯌꯥ ꯌꯥꯖꯗꯦꯗꯣ꯫ ꯑꯩꯕꯨ ꯂꯥꯞꯅ ꯆꯠꯈꯤꯅꯤ ꯈꯟꯖꯕꯗ ꯍꯤꯛ ꯍꯤꯛꯄꯨ ꯀꯞꯍꯧꯏ ꯍꯧꯖꯤꯛꯁꯨ ꯏꯌꯨꯝ ꯑꯉꯣꯝ ꯁꯪꯒꯥꯏꯗ꯫ ꯀꯨꯏꯕꯤꯔꯛꯀꯅꯨ ꯍꯥꯏꯅ ꯁꯪꯒꯥꯏ ꯎꯈꯣꯛ ꯇꯦꯟꯗ ꯉꯥꯊ ꯑꯩꯕꯨ ꯉꯥꯏꯖꯍꯧꯏ ꯈꯨꯃꯟ ꯆꯅꯨ ꯂꯥꯏꯕꯛ ꯆꯥꯎꯕꯤꯅ꯫" ꯅꯤꯡꯊꯦꯝ ꯅꯣꯛꯂꯗꯨꯅ ꯍꯥꯏꯔꯛꯏ꯫ "ꯈꯨꯃꯟ ꯆꯅꯨꯅꯕꯨ ꯑꯗꯨꯝꯕ ꯇꯧꯕ꯭ꯔꯅꯦ ꯄꯥꯔꯤ ꯄꯤꯁꯛ?" "ꯑꯍꯣꯏ ꯌꯥꯝꯕꯨꯡ, ꯁꯤꯗꯗꯤ ꯃꯥꯗꯤ ꯑꯗꯨꯝ ꯅꯣꯡꯃꯇ ꯇꯧꯖꯈꯤꯗꯦꯗꯣ꯫ ꯌꯥꯝꯕꯨꯡꯕꯨ ꯑꯉꯣꯝꯗ ꯂꯥꯛꯄꯗꯒꯤ ꯃꯥꯁꯤ ꯄꯨꯡꯑꯣꯟ ꯑꯣꯜꯂꯦꯅ ꯃꯇꯣꯝꯇ ꯍꯥꯏꯖꯩꯅꯦ ꯌꯥꯝꯕꯨꯡ꯫" "ꯐꯩ ꯐꯩ, ꯑꯣꯟꯕꯁꯨ꯫" ꯅꯤꯡꯊꯦꯝꯕꯨ ꯆꯥꯛꯍꯜꯂꯝꯃꯤ꯫ ꯄꯥꯔꯤꯅ ꯈꯟꯈꯤ, "ꯍꯩ ꯇꯨꯌꯥꯝꯕ ꯅꯤꯡꯊꯦꯝ, ꯅꯇꯨ ꯑꯗꯨꯛ ꯌꯥꯝꯅ ꯂꯩꯖꯔꯐꯥꯎ ꯍꯦꯃꯥꯕꯨ ꯅꯈꯨꯠꯃꯛꯅ ꯇꯨꯃꯟ ꯑꯣꯏꯅ ꯏꯟꯊꯣꯛꯄꯤꯔꯛꯂꯐꯥꯎ ꯍꯧꯖꯤꯛꯐꯥꯎ ꯍꯦꯃꯥꯕꯨꯗꯤ ꯅꯪꯅ ꯀꯥꯎꯉꯝꯗ꯭ꯔꯤꯕꯣꯏꯔꯦ꯫ ꯈꯪꯕ꯭ꯔꯥ? ꯑꯃꯨꯛꯀ ꯋꯥꯆꯣꯏ ꯍꯪꯂꯛꯎ, ꯅꯪ ꯂꯛꯅꯒꯦꯗꯣ꯫" ꯅꯤꯡꯊꯦꯝꯁꯨ ꯄꯥꯔꯤꯒꯤ ꯃꯕꯨꯛꯄꯨ ꯎꯍꯧꯕ꯭ꯔꯥ ꯍꯦꯟꯅ ꯂꯥꯡꯇꯛꯅꯅ ꯍꯦꯃꯥꯕꯨ ꯅꯤꯡꯁꯤꯡꯕ ꯍꯦꯟꯈ꯭ꯔꯒꯨꯝ꯫ ꯑꯉꯣꯝ ꯑꯇꯣꯟꯕ ꯑꯉꯝꯇꯣꯟꯁꯤꯗꯤ ꯂꯥꯏꯗꯦꯅꯦ꯫ ꯃꯌꯥꯝꯕ ꯏꯇꯥꯎ ꯂꯟꯆꯦꯟꯕꯁꯤꯒ ꯃꯥꯟꯅꯗꯦ꯫ ꯄꯨꯛꯂꯨꯕꯅꯤ ꯄꯥꯔꯤꯗꯤ, ꯃꯄꯥ ꯅꯤꯡꯊꯧꯒꯁꯨ ꯃꯥꯟꯅꯗꯦ꯫ ꯋꯥꯍꯩ ꯈꯨꯗꯤꯡ ꯑꯥꯔꯊ ꯑꯅꯤ ꯑꯅꯤ꯫ ꯌꯦꯡꯒꯦꯗꯣ ꯀꯨꯝꯍꯩ ꯅꯨꯡꯉꯥꯏ꯫ ꯆꯍꯤꯁꯨ ꯅꯧꯖꯔꯤ, ꯑꯗꯨꯕꯨ ꯃꯁꯤ ꯂꯥꯏꯔꯣꯏꯀꯣ ꯈꯜꯍꯧꯏ꯫ ꯑꯍꯥꯟꯕ ꯎꯅꯈꯤꯕ ꯑꯗꯣ ꯃꯥꯏꯀꯩ ꯑꯅꯤ ꯊꯃꯣꯏ ꯄꯦꯟꯅꯈꯤ, ꯊꯃꯣꯏ ꯄꯦꯟꯅꯈꯤꯗꯦ꯫ ꯍꯦꯃꯥꯒꯤ ꯃꯔꯝꯅ ꯑꯃꯨꯛꯁꯨ꯫ ꯅꯤꯡꯊꯦꯝ ꯅꯤꯡꯁꯤꯡ ꯅꯤꯡꯁꯤꯡ ꯗꯔꯕꯥꯔꯗ ꯐꯝꯂꯤ꯫ ꯄꯥꯔꯤ ꯍꯟꯈ꯭ꯔꯦ, ꯂꯟꯆꯦꯟꯕ ꯅꯨꯡꯇꯤꯒꯨꯝ ꯂꯩꯍꯧꯏ꯫ ꯄꯥꯔꯤꯒꯤ ꯈꯣꯟꯖꯦꯜ ꯑꯗꯨ ꯈꯣꯏꯗꯥꯔꯨꯕ ꯅꯠꯇꯦ ꯅꯤꯡꯊꯦꯝꯗꯣ꯫ ꯁꯅꯥ ꯅꯥꯀꯣꯡ ꯑꯅꯤꯅ ꯍꯟꯅ ꯍꯟꯅ ꯇꯥꯔꯨꯔꯤꯕ ꯍꯥꯏꯔꯝꯕ ꯋꯥꯍꯩꯁꯤꯡꯗꯨꯅ ꯊꯃꯣꯏ ꯌꯧꯁꯤꯟꯈꯤꯕꯅꯤ꯫ "ꯌꯥꯝꯕꯨꯡ, ꯁꯅꯥ ꯀꯣꯅꯨꯡꯗꯒꯤ ꯇꯝꯖꯔꯛꯏ ꯍꯥꯏꯗꯨꯅ ꯃꯣꯟꯈꯨꯝ ꯂꯣꯟꯕꯒꯁꯦ ꯑꯣꯟꯊꯣꯛꯅ ꯍꯩꯖꯈ꯭ꯔꯦ ꯏꯁꯥꯅꯧ ꯈꯨꯃꯟ ꯆꯅꯨꯗꯣ꯫ ꯉꯔꯥꯡ ꯅꯨꯃꯤꯗꯥꯡ ꯑꯍꯤꯡ ꯆꯨꯞꯄ ꯑꯍꯤꯡ ꯃꯤꯡꯁꯦꯜ ꯈꯪꯖ ꯑꯩꯒꯤꯅꯤ ꯍꯥꯏꯅ ꯃꯣꯟꯈꯨꯝ ꯑꯃ ꯂꯣꯟꯖꯩ ꯏꯁꯥꯅꯧꯅ꯫" "ꯍꯩꯕꯅꯤ, ꯍꯩꯕꯅꯤ꯫ ꯄꯥꯔꯤ ꯄꯤꯁꯛ, ꯍꯥꯏꯌꯨ, ꯀꯔꯤ ꯋꯥꯍꯩ ꯏꯈꯤꯒꯦ ꯅꯪꯒꯤ ꯃꯣꯟꯈꯨꯝꯗ ꯅꯁꯥꯅꯧ ꯈꯨꯃꯟ ꯆꯅꯨꯗꯤ?" "ꯅꯅꯥꯎꯗꯤ ꯏꯀꯥꯏꯖꯩ ꯌꯥꯝꯕꯨꯡ꯫ ꯍꯪꯒꯠꯆꯕꯕꯨ ꯊꯧꯒꯜ ꯀꯥꯏꯒꯅꯤ ꯅꯅꯥꯎꯅ ꯈꯟꯖꯩꯗꯣ꯫ ꯍꯥꯏꯌꯨ ꯍꯥꯏꯌꯨ, ꯑꯩꯁꯦ ꯅꯌꯥꯝꯕꯨꯡꯃꯛꯅꯤꯅꯦ꯫ ꯀꯩꯗꯧꯏ ꯍꯥꯏꯕꯒꯦꯅꯦ ꯄꯥꯔꯤ ꯄꯤꯁꯛ? ꯐꯒꯅꯤ ꯁꯅꯥ ꯌꯥꯊꯪ ꯌꯥꯝꯕꯨꯡ꯫ ꯏꯊꯪꯂꯦꯟ ꯑꯉꯝꯇꯣꯟ ꯍꯥꯏꯅ ꯂꯣꯟꯖꯩ꯫ ꯀꯨꯞꯁꯤꯛ ꯀꯨꯞꯄ ꯀꯥꯕ꯭ꯔꯪ ꯂꯪꯂꯥ ꯍꯪꯒꯥꯝꯄꯥꯟ, ꯑꯉꯣꯝ ꯂꯪꯂꯥꯅ ꯈꯨꯃꯟ ꯆꯅꯨ ꯃꯥꯅ꯫ ꯅꯤꯡꯊꯦꯝ ꯊꯥꯖꯗ ꯅꯣꯛꯂꯨꯏ꯫ ꯅꯣꯡꯃꯇ ꯈꯨꯃꯟ ꯆꯅꯨ ꯑꯣꯏꯕꯤꯗꯨꯅ ꯃꯥꯕꯨ ꯏꯊꯪꯂꯦꯟ ꯍꯥꯏꯅ ꯀꯧꯕꯤꯈꯤꯕ꯭ꯔꯥ? ꯅꯤꯡꯁꯤꯡꯕꯅ ꯍꯪꯒꯠ ꯍꯟꯗ ꯆꯠꯄꯤ ꯁꯥꯟꯅꯍꯧꯏ ꯅꯤꯡꯊꯦꯝꯒꯤ ꯊꯃꯣꯏ ꯋꯥꯈꯜ ꯑꯅꯤꯗ ꯈꯝꯕ꯭ꯔꯥꯡꯅꯅ꯫ ꯄꯥꯔꯤ ꯃꯐꯤꯒ ꯍꯣꯡꯗꯣꯛꯇꯦ꯫ ꯍꯦꯃꯥꯗꯨ ꯃꯣꯟꯈꯨꯝ ꯃꯈꯥ ꯂꯣꯟꯖꯔꯝꯒꯅꯤ ꯈꯪꯗꯨꯅ ꯏꯃꯨꯡꯔꯣꯝꯗ ꯆꯪꯂꯨꯏ, ꯑꯗꯨꯕꯨ ꯂꯩꯔꯝꯗ꯭ꯔꯦ꯫ ꯐꯤꯁꯥꯁꯪ ꯌꯧꯔꯨꯏ꯫ ꯎꯉꯝꯗ ꯂꯩꯔꯛꯄꯤ ꯃꯁꯥꯅꯧꯕꯨ ꯉꯥꯏꯉꯝꯗ ꯀꯣꯏꯊꯤ ꯊꯤꯖꯔꯤꯒꯨꯝ ꯃꯇꯧ ꯑꯗꯨ ꯑꯗꯨꯅꯤ꯫ ꯊꯃꯣꯏ ꯃꯁꯛꯇꯤ ꯈꯪꯂꯨꯗꯦꯀꯣ꯫ ꯃꯇꯩꯃ ꯊꯣꯏꯅꯨꯒꯤ ꯁꯪꯒꯥꯏ ꯌꯧꯁꯤꯟꯈꯤ꯫ ꯀꯧꯖꯔꯨꯏ꯫ ꯊꯣꯏꯅꯨ ꯂꯩꯔꯝꯗꯦ꯫ ꯊꯕꯥꯒꯤ ꯁꯪꯒꯥꯏ ꯌꯧꯖꯔꯨꯏ꯫ ꯊꯕꯥꯒꯤ ꯃꯅꯥꯏꯅꯨꯕꯤ ꯑꯃ ꯇꯍꯥ ꯇꯍꯥ ꯃꯤꯀꯧ ꯈꯣꯜꯗꯨꯗ, "ꯍꯩꯃꯥ, ꯏꯕꯨꯡꯉꯣ ꯑꯉꯝꯇꯣꯟ, ꯀꯔꯤ ꯇꯥꯛꯄꯤꯕ?" "ꯏꯇꯩꯃꯇꯣꯟꯕꯨ?" "ꯂꯩꯍꯧꯏ ꯃꯅꯨꯡꯗ꯫" "ꯑꯩ ꯂꯥꯛꯏ, ꯑꯃꯨꯛꯇ ꯇꯝꯂꯨꯅꯦ꯫" "ꯐꯒꯅꯤ, ꯐꯒꯅꯤ ꯏꯕꯨꯡꯉꯣ ꯑꯉꯝꯇꯣꯟ꯫" ꯄꯥꯎꯗꯨ ꯇꯝꯂꯦꯅꯦ ꯃꯅꯥꯏꯅꯨꯕꯤꯅ꯫ ꯊꯕꯥ ꯊꯣꯛꯂꯛꯏ ꯍꯥꯊꯨ ꯍꯥꯊꯨ꯫ "ꯍꯥꯏ, ꯄꯥꯔꯤ ꯄꯤꯁꯛ, ꯂꯥꯛꯑꯗꯤ ꯀꯣꯛ ꯆꯪꯂꯛ ꯌꯥꯗ꯭ꯔꯣ?" "ꯏꯇꯩꯃ, ꯅꯅꯥꯎ ꯇꯣꯝꯕꯤꯕꯨ?" "ꯂꯩ, ꯂꯩ, ꯆꯪꯉꯛꯎꯅꯦ꯫" "ꯐꯒꯅꯤ꯫" ꯄꯥꯔꯤ ꯃꯇꯩꯃꯩ ꯃꯇꯨꯡ ꯏꯟꯖꯩ꯫ ꯍꯦꯃꯥ ꯃꯆꯦꯝ ꯑꯅꯤꯒ ꯄꯨꯟꯅ ꯁꯪꯒꯥꯏꯅꯨꯡꯗ ꯃꯣꯟꯈꯨꯝ ꯂꯣꯜꯂꯝꯃꯤ꯫ ꯃꯆꯦꯝ ꯑꯅꯤꯅ ꯂꯣꯜꯂꯤꯕꯗꯣ ꯐꯖꯃꯜꯂꯤ ꯌꯦꯡꯂꯤ꯫ ꯊꯣꯏꯅꯨꯗꯨ ꯍꯦꯃꯥ ꯃꯅꯥꯛꯇ ꯐꯝꯂꯝꯃꯤ꯫ ꯍꯥꯏꯅꯣꯛ ꯇꯧꯁꯤꯟ꯫ "ꯍꯥꯏ ꯄꯥꯔꯤ ꯄꯤꯁꯛ, ꯅꯪꯅꯦ ꯆꯔꯩ ꯐꯤꯒ ꯍꯣꯡꯗꯣꯛꯄ ꯅꯪꯗ꯭ꯔꯦꯗꯅ꯫ ꯍꯦꯛꯇ ꯁꯤꯗ ꯆꯦꯜꯂꯛꯏꯕꯁꯦ?" "ꯏꯇꯩꯃ, ꯀꯣꯅꯨꯡ ꯀꯥꯖꯔꯨꯏ ꯅꯅꯥꯎ꯫" "ꯍꯩꯃꯥ, ꯅꯪꯕꯨ ꯉꯁꯤ ꯅꯤꯡꯊꯦꯝꯒ ꯎꯅꯔꯛꯂꯕꯣ ꯍꯥꯏꯔꯤꯁꯤꯕꯣ?" ꯍꯦꯃꯥ ꯇꯧꯔꯝꯕ ꯃꯊꯧ ꯂꯦꯞꯄꯤ, ꯄꯥꯔꯤ ꯃꯇꯧꯗꯨ ꯎꯏ꯫ ꯅꯤꯡꯁꯤꯡꯗꯦ, ꯀꯥꯎꯈ꯭ꯔꯦꯒ ꯍꯥꯏꯖꯤꯟꯕ ꯁꯥꯏ ꯄꯨꯛꯂꯨꯕꯤꯁꯤ꯫ ꯑꯗꯨꯒ ꯅꯤꯡꯊꯦꯝ ꯄꯟꯕ ꯈꯨꯗꯤꯡ ꯃꯃꯤꯠ ꯃꯅꯥ ꯆꯞ ꯆꯞ ꯌꯨꯡꯂꯤꯕ꯫ ꯌꯦꯡꯉꯨ, ꯌꯦꯡꯉꯨ, ꯃꯄꯨꯔꯣꯏꯕ ꯑꯩ ꯑꯃ ꯏꯆꯥꯎ ꯆꯥꯎꯅ ꯂꯩꯔꯁꯨ ꯑꯗꯨꯝ ꯅꯨꯄꯥ ꯑꯃꯟꯕꯁꯦ ꯅꯨꯡꯁꯤꯖꯔꯤꯕꯣꯏ꯫ ꯍꯩꯃꯥ, ꯄꯥꯔꯤ ꯄꯤꯁꯛ, ꯀꯩꯅꯣ ꯑꯁꯨꯝ ꯌꯦꯡꯗꯨꯅ ꯂꯩꯈ꯭ꯔꯤꯁꯤꯕꯣ? ꯄꯥꯔꯤ ꯃꯇꯩꯃꯩ ꯋꯥ ꯇꯥꯕꯗ ꯒ꯭ꯌꯥꯟ ꯂꯥꯛꯏ꯫ ꯍꯦꯃꯥ ꯃꯥꯏꯈꯨꯝꯗꯤ ꯈꯨꯝꯂꯝꯗꯦ, ꯑꯗꯨꯕꯨ ꯃꯃꯥꯏꯗꯨ ꯅꯥꯀꯜꯗ ꯄꯨꯂꯞ ꯂꯩꯊꯣꯛꯏ, ꯅꯣꯟꯊꯩ ꯄꯨꯂꯞ꯫ ꯃꯆꯦꯠ ꯃꯆꯦꯠ ꯂꯥꯏꯕꯛ ꯇꯥꯕ, ꯆꯨꯕꯥ ꯇꯥꯕꯗꯨꯗꯤ ꯄꯥꯔꯤꯅ ꯎꯏ, ꯃꯄꯨꯡ ꯐꯥꯅꯗꯤ ꯎꯗ꯭ꯔꯤꯗꯣ꯫ ꯑꯦ, ꯏꯇꯩꯃꯇꯣꯟ, ꯁꯨꯝ ꯅꯅꯥꯎ ꯋꯥꯈꯜ ꯑꯃꯗ꯫ ꯍꯣ, ꯉꯥꯏꯍꯥꯛꯇ ꯋꯥꯏꯖꯒꯦ, ꯏꯅꯥꯎꯇꯣꯝꯕꯤꯁꯦ꯫ ꯅꯪꯒꯤꯅꯤ, ꯂꯦꯡꯗ꯭ꯔꯕꯅꯦ꯫ ꯉꯥꯏꯍꯥꯛꯇꯗꯤ ꯁꯪꯒꯥꯏꯁꯤꯗ ꯂꯩꯍꯟꯖꯒꯦꯀꯣ, ꯄꯥꯔꯤ ꯄꯤꯁꯛ꯫ ꯃꯇꯩꯃ ꯑꯅꯤ ꯆꯪꯗꯨꯅ ꯂꯛꯅꯕꯤ, ꯊꯣꯏꯅꯨꯅ ꯃꯇꯧ ꯌꯦꯡꯂꯁꯤ ꯃꯇꯥꯒꯨꯝ꯫ ꯊꯕꯥ, ꯂꯥꯎꯍꯩ, ꯑꯁꯤꯗ ꯃꯇꯦꯡ ꯑꯃ ꯄꯥꯡꯉꯨ ꯂꯥꯎ꯫ ꯊꯨꯔꯣꯅꯦ ꯅꯪꯕꯣ, ꯍꯧꯒꯠꯂꯨꯁꯤ꯫ ꯊꯕꯥ ꯏꯔꯥꯡ ꯐꯕꯤ, ꯏꯔꯥꯡꯗꯨ ꯎꯔꯗꯨꯅ ꯃꯆꯦꯝ ꯊꯣꯏꯅꯨꯒꯤ ꯃꯇꯨꯡ ꯏꯟꯈꯤ꯫ ꯑꯅꯤꯗꯨꯈꯛ ꯀꯥꯖꯥꯎꯗꯨꯗ ꯊꯝꯃꯝꯂꯦ꯫ ꯆꯠꯁꯤꯟꯅꯈꯤꯕꯤ ꯊꯣꯏꯅꯨ ꯊꯕꯥ ꯑꯅꯤ ꯊꯣꯡꯖꯤꯟꯗ ꯂꯨꯝꯗꯨꯅ ꯌꯦꯡꯂꯤ ꯃꯇꯧꯁꯤꯡꯗꯨ꯫ ꯄꯥꯔꯤ ꯈꯨꯗꯥ ꯑꯃꯗ ꯉꯦꯛ ꯐꯝꯊꯩ ꯍꯦꯃꯥꯒꯤ ꯇꯨꯡꯂꯣꯝꯗ꯫ ꯍꯩ, ꯅꯉꯛꯇꯨ ꯇꯦꯛꯄ ꯇꯥꯔꯦ꯫ ꯑꯁꯣꯝꯂꯣꯝ ꯄꯨꯡꯂꯩ ꯂꯩꯊꯣꯛꯄꯗ꯫ ꯐꯖꯅ ꯐꯝꯃꯨꯅꯦ, ꯅꯁꯛ ꯂꯣꯠꯆꯔꯤꯕꯗꯣ ꯑꯩ ꯌꯦꯡꯕꯤꯔꯣꯏꯀꯣ꯫ ꯍꯦꯃꯥ ꯃꯃꯥꯏꯗꯣ ꯅꯦꯅꯥ ꯇꯥꯅ ꯂꯩꯊꯣꯛꯏ, ꯄꯥꯔꯤꯅ ꯃꯇꯨꯡꯗ ꯂꯩꯈ꯭ꯔꯕꯅꯤꯅ꯫ ꯑꯩ ꯀꯣꯅꯨꯡ ꯀꯥꯔꯨꯏꯗꯣ ꯇꯥꯖꯍꯧꯗ꯭ꯔꯣ ꯍꯥ? ꯍꯦꯃꯥ ꯈꯨꯝꯗꯦ꯫ ꯃꯔꯣꯜ ꯑꯃꯨꯛ ꯊꯣꯛꯈꯤꯗ꯭ꯔꯦ꯫ ꯇꯥꯔꯤꯕꯣ? ꯑꯩ ꯀꯣꯅꯨꯡ ꯀꯥꯔꯨꯏꯌꯦ꯫ ꯑꯍꯣꯏ꯫ ꯍꯪꯅꯤꯡꯕ ꯋꯥꯍꯪꯒ ꯂꯩꯇ꯭ꯔꯥ? ꯂꯩꯖꯗꯦ꯫ ꯂꯩꯖꯗ꯭ꯔꯁꯨ ꯍꯥꯏꯕꯤꯒꯦ ꯋꯥ ꯑꯃꯗꯣ꯫ ꯍꯥꯏꯕꯤꯅꯨ꯫ ꯑꯣ, ꯅꯪ ꯅꯪꯒꯤ ꯊꯥꯒꯣꯏꯒꯤ ꯋꯥ ꯇꯥꯖꯅꯤꯡꯗ꯭ꯔꯦꯀꯣ? ꯍꯦꯃꯥ ꯇꯧꯔꯝꯕ ꯃꯊꯧ ꯂꯦꯞ ꯂꯥꯡꯇꯛꯅꯅ, ꯊꯥꯒꯣꯏꯕꯨ ꯀꯝꯗꯧꯕꯤꯍꯧꯕꯒꯦ? ꯍꯥꯏꯗꯣꯛꯑꯣꯏ꯫ ꯇꯥꯅꯤꯡꯗꯦ ꯍꯥꯏꯖꯈ꯭ꯔꯦ꯫ ꯇꯧꯕꯤꯅꯨꯕ꯫ ꯊꯥꯒꯣꯏꯗꯨꯕꯨ, ꯑꯩꯕꯨ꯫ ꯍꯦꯃꯥꯒꯤ ꯃꯇꯧꯗꯨꯗ ꯍꯥꯏꯗꯣꯛꯇꯕ ꯉꯝꯗ꯭ꯔ ꯃꯥꯜꯂꯦ꯫ ꯄꯥꯔꯤ ꯇꯞꯅ, ꯊꯥꯒꯣꯏꯗꯣ ꯅꯪꯅ ꯍꯥꯟꯅ ꯂꯩꯔꯝꯕ ꯁꯪꯒꯥꯏꯗꯨꯗ ꯂꯩꯍꯧ꯫ ꯃꯥ ꯀꯩꯁꯨ ꯇꯧꯍꯧꯗꯦ꯫ ꯅꯪꯕꯨ ꯀꯝꯗꯧꯔꯤ ꯍꯪꯂꯛꯏꯗꯣ? ꯑꯦ, ꯃꯥꯒ ꯎꯅꯕꯤꯔꯛꯄ꯭ꯔꯣ? ꯎꯅꯔꯦ꯫ ꯉꯥꯏꯍꯥꯛꯇꯅꯤ꯫ ꯃꯊꯪ ꯂꯥꯛꯄꯗ ꯅꯪꯕꯨ ꯂꯣꯏꯅꯕꯤꯔꯛꯎꯅ ꯍꯥꯏꯖꯔꯦ꯫ ꯐꯔꯦ꯫ ꯃꯥꯅ ꯀꯩꯁꯨ ꯇꯧꯍꯧꯗ꯭ꯔꯕꯗꯤ꯫ ꯑꯩꯗꯤ ꯃꯥꯒꯤꯗꯃꯛꯅꯦ ꯈꯟꯕꯗ꯫" ꯍꯦꯃꯥ ꯇꯨꯃꯤꯟ ꯂꯩꯈ꯭ꯔꯦ꯫ ꯃꯇꯝꯕꯥꯛꯇꯅ ꯂꯣꯟꯕ ꯂꯣꯏꯁꯤꯟꯗꯕ ꯃꯣꯟꯈꯨꯝ ꯑꯉꯧꯕ ꯃꯆꯨ ꯑꯃ꯫ ꯄꯥꯔꯤ ꯃꯉꯛ ꯆꯦꯞꯊꯔꯞ ꯌꯦꯡꯂꯛ, "ꯀꯩꯅꯣꯝꯃꯒ ꯍꯥꯏꯒꯦ꯫ ꯍꯥꯏꯐꯝꯗꯤ ꯊꯣꯛꯇꯕꯅꯤ꯫ ꯑꯗꯨꯕꯨ ꯍꯦꯃꯥ, ꯅꯪꯅ ꯅꯤꯡꯊꯦꯝꯕꯨ ꯅꯤꯡꯁꯤꯡꯂꯤ꯫ ꯃꯥꯕꯨ ꯀꯥꯎꯉꯝꯗꯦ, ꯑꯩ ꯈꯪꯏ꯫ ꯑꯗꯨꯒꯤ ꯍꯥꯏꯒꯗꯧꯔꯤꯕꯅꯤ ꯑꯩꯅ ꯍꯥꯏꯐꯝ ꯊꯣꯛꯇꯕ ꯋꯥ ꯑꯁꯤ꯫" "ꯅꯤꯡꯁꯤꯡꯖꯗꯦ ꯀꯩꯁꯨ꯫" "ꯅꯤꯡꯊꯦꯝꯅꯁꯨ ꯅꯪꯕꯨ ꯅꯤꯡꯁꯤꯡꯍꯧꯏ꯫ ꯋꯥꯍꯩ ꯈꯨꯗꯤꯡ, ꯃꯥꯒꯤ ꯃꯤꯠꯌꯦꯡ ꯈꯨꯗꯤꯡ ꯅꯪꯒꯤ ꯅꯪ ꯉꯥꯛꯇ꯫ ꯑꯩꯕꯨ ꯌꯦꯡꯂꯒ ꯅꯪꯒꯤ ꯅꯄꯥꯎ ꯊꯤꯔꯤꯒꯨꯝ ꯋꯥꯍꯪ ꯀꯌꯥꯅ ꯌꯥꯝꯕꯨꯡꯅ ꯏꯐꯝꯗ ꯂꯥꯟꯗꯥꯔꯦ꯫ ꯅꯪꯒꯤ ꯅꯤꯡꯊꯦꯝꯅ ꯅꯪꯕꯨ ꯅꯤꯡꯁꯤꯡꯍꯧꯔꯤꯅꯦ ꯍꯦꯃꯥ꯫" ꯍꯦꯃꯥ ꯃꯆꯤ ꯂꯦꯡꯗꯦ꯫ ꯄꯥꯔꯤ ꯅꯣꯛꯂꯗꯨꯅ, "ꯑꯗꯨꯒ ꯑꯩꯅꯅꯦ, ꯆꯥꯛꯍꯜꯂꯒꯦꯗꯣ ꯍꯥꯏꯗꯨꯅ ꯏꯕꯥꯅꯤ ꯄꯠ ꯇꯠꯈꯩ ꯅꯨꯡꯁꯤꯅꯔꯦ ꯍꯥꯏꯖꯤꯜꯂꯝꯃꯤ ꯌꯥꯝꯕꯨꯡ ꯃꯐꯝꯗ ꯍꯦꯛ꯫" ꯈꯨꯝꯂꯛꯇꯦ ꯍꯦꯃꯥ꯫ ꯄꯥꯔꯤꯅ, "ꯑꯩꯕꯨ ꯃꯤꯀꯨꯞ ꯑꯝꯇ ꯅꯪꯅ ꯊꯥꯗꯣꯛꯎ ꯃꯌꯥꯗꯦ꯫ ꯑꯩ ꯅꯠꯇ ꯀꯅꯥꯁꯨ ꯍꯟꯅ ꯌꯦꯡꯗꯦ꯫ ꯑꯩꯕꯨꯗ ꯃꯆꯤꯜꯅ ꯁꯣꯟꯖꯩ꯫ ꯏꯁꯥꯕꯤ, ꯏꯁꯥꯕꯤ ꯍꯥꯏꯅ ꯃꯤꯀꯨꯞ ꯈꯨꯗꯤꯡ ꯑꯩꯕꯨ ꯈꯥꯝꯖꯩ ꯍꯥꯏꯔꯝꯃꯤ ꯌꯥꯝꯕꯨꯡ ꯅꯤꯡꯊꯦꯝꯗ꯫ ꯁꯤꯃꯁꯨ ꯀꯥꯎꯕꯨ ꯀꯥꯎꯔꯨꯏꯍꯦ꯫ ꯊꯨꯅ ꯑꯉꯣꯝ ꯁꯥꯒꯩ ꯆꯥꯎꯊꯣꯛꯂꯅꯤ, ꯏꯆꯥ ꯐꯥꯏꯕꯣꯛꯇꯨꯝ ꯄꯣꯛꯂꯅꯤ ꯍꯥꯏꯕꯤꯔꯝꯃꯤ ꯌꯥꯝꯕꯨꯡꯗ꯫" ꯍꯦꯃꯥ ꯃꯈꯣꯜ ꯁꯤꯔꯞꯅ, "ꯃꯩꯊꯥꯕ ꯑꯉꯣꯝ ꯀꯣꯡꯌꯥꯝꯕ, ꯆꯤꯟꯊꯤꯕ, ꯏꯀꯥꯏ ꯈꯪꯗꯕ꯫" ꯄꯥꯔꯤꯗꯤ ꯅꯣꯛꯏ꯫ "ꯑꯇꯩꯗꯤ?" "ꯅꯣꯛꯄꯤꯅꯨ, ꯑꯉꯣꯝ ꯇꯧꯉꯝꯕ꯫" "ꯍꯤꯡꯆꯥꯕꯁꯨ ꯋꯥꯠꯂꯤꯅꯤ, ꯆꯩꯔꯤꯕꯗꯣ꯫" ꯍꯦꯃꯥ ꯁꯥꯎꯅꯤꯡꯃꯟꯈ꯭ꯔꯦꯗꯣ꯫ "ꯑꯉꯣꯝ ꯋꯥꯔꯛꯇꯕ, ꯍꯤꯡꯆꯥ ꯀꯣꯆꯥꯕ, ꯏꯀꯥꯏ ꯈꯪꯗꯕꯧ꯫" ꯄꯥꯔꯤ ꯄꯦꯟꯖꯅ ꯅꯣꯛꯂꯤ꯫ ꯃꯤꯆꯩ ꯈꯣꯜꯂꯛꯇ ꯅꯞꯁꯤꯟꯗꯨꯅ ꯄꯥꯝꯃꯨꯕꯤ ꯃꯇꯧ ꯑꯃ ꯌꯥꯎꯁꯤꯜꯂꯛꯄꯒꯨꯝ꯫ ꯑꯗꯨꯝꯅꯒ ꯃꯄꯨꯔꯣꯏꯕꯗ ꯆꯩꯕ ꯉꯝꯕꯗꯨꯗ ꯊꯣꯡ ꯃꯔꯨꯝꯗ ꯊꯣꯏꯅꯨ ꯊꯕꯥ ꯊꯥꯖꯗ ꯈꯨꯖꯤꯟꯅ ꯁꯤꯛꯅ ꯉꯛꯄꯅ ꯃꯈꯨꯠꯅ ꯊꯕꯥꯛ ꯌꯩꯅ, "ꯂꯥꯏꯗꯦꯀꯣ, ꯃꯇꯧ ꯃꯥꯟꯗ ꯈꯨꯃꯟ ꯆꯅꯨ ꯑꯁꯤ ꯂꯥꯏꯗꯦꯀꯣ꯫"